Good morning. ꯉꯁꯤꯒꯤ ꯀꯥꯔꯠꯀꯤ ꯃꯦꯁꯦꯖ ꯌꯦꯡꯃꯤꯟꯅꯔꯁꯦꯀꯣ꯫ ꯉꯁꯤ ꯅꯤꯡꯊꯧꯀꯥꯕ ꯑꯣꯏꯕꯅ ꯅꯤꯡꯊꯧꯀꯥꯕꯒꯤ ꯅꯝꯕꯔꯁꯦ ꯅꯝꯕꯔ 47 ꯂꯩꯔꯦ, ꯑꯗꯨꯒ ꯀꯂꯔꯗꯅ ꯑꯉꯧꯕ ꯃꯆꯨꯒꯨꯝꯕ ꯑꯗꯨꯃꯥꯏꯅ ꯁꯤꯖꯤꯟꯅꯕꯤꯕ ꯌꯥꯏꯀꯣ꯫ ꯑꯗꯨꯒ ꯑꯩꯅ ꯆꯥꯛ ꯊꯣꯡꯕꯗ ꯀꯩꯅꯣꯝꯃ ꯁꯨꯝ ꯍꯥꯞꯄꯗꯣ ꯑꯗꯨꯗꯅ ꯍꯥꯏꯗꯤ ꯁꯪꯒꯣꯝꯅꯤ ꯈꯪꯗꯦ, ꯆꯤꯅꯤꯅꯤ ꯈꯪꯗꯦ, ꯃꯃꯤꯡꯒꯤ ꯑꯣꯏꯅ ꯈꯤꯇꯪ ꯍꯥꯞꯄꯤꯕ, ꯑꯗꯨꯗꯨꯃ ꯌꯥꯔꯦꯀꯣ꯫ ꯑꯗꯣ ꯉꯁꯥꯏꯒꯤ ꯃꯟꯗꯦ ꯑꯣꯏꯕꯅꯤꯅ ꯍꯥꯏꯗꯤ ꯃꯟꯗꯦꯗ ꯁꯨꯝ ꯇꯧꯕ ꯌꯥꯕ ꯀꯥꯏꯅꯒ ꯍꯥꯏꯔꯒꯗꯤ ꯗꯨꯀꯥꯟꯒꯨꯝꯕ ꯐꯝꯕ ꯈꯣꯠꯄ ꯂꯩꯔꯒꯗꯤ ꯁꯤꯅꯃꯟ ꯄꯥꯎꯗꯔꯁꯦ ꯈꯤꯇꯪ ꯑꯩ ꯈꯨꯕꯥꯛꯇ ꯍꯥꯞꯄꯒ ꯍꯥꯏꯗꯤ ꯑꯩꯒꯤ ꯗꯨꯀꯥꯟ ꯅꯠꯇ꯭ꯔꯒ ꯑꯩꯒꯤ ꯌꯨꯝꯔꯣꯝꯗ ꯈꯤꯇꯪ ꯕ꯭ꯂꯣ ꯇꯧꯁꯟꯕ, ꯈꯤꯇꯪ ꯐꯨ ꯂꯥꯎꯅ ꯀꯥꯝꯁꯟꯕ ꯍꯥꯏꯇꯥꯔꯦꯀꯣ, ꯉꯁꯥꯏꯒꯤ ꯀꯩꯅꯣꯗꯣ ꯄꯥꯎꯗꯔꯁꯦ ꯈꯨꯕꯥꯛꯇ ꯍꯥꯞꯄꯒ꯫ ꯑꯗꯣ ꯑꯍꯥꯟꯕꯗ ꯑꯩꯈꯣꯏꯒꯤ ꯅꯨꯡꯇꯤꯒꯤ ꯌꯦꯡꯕ ꯑꯗꯨꯃꯥꯏꯅ ꯀꯥꯔꯠ ꯑꯍꯨꯝ ꯈꯛꯇꯪ ꯂꯧꯊꯣꯛꯆꯔꯒꯦꯀꯣ꯫ ꯀꯥꯔꯠ ꯑꯍꯨꯝꯁꯤꯗꯒꯤ ꯑꯃ ꯈꯟꯕꯤꯔꯁꯦꯀꯣ꯫ 1, 2, 3 ꯑꯩ ꯂꯧꯊꯣꯛꯆꯔꯒꯦ꯫ 1, 2, 3ꯁꯤꯗꯒꯤ ꯑꯃ ꯆꯨꯁ ꯇꯧꯔꯁꯤꯀꯣ꯫ ꯀꯥꯔꯠꯁꯦ ꯅꯝꯕꯔ 1, ꯅꯝꯕꯔ 2, ꯅꯝꯕꯔ 3ꯀꯣ꯫ ꯁꯤꯗ ꯂꯩꯔꯦꯀꯣ ꯑꯩꯈꯣꯏ ꯀꯥꯔꯠ ꯑꯍꯨꯝꯁꯦ꯫ ꯑꯗꯣ ꯑꯍꯥꯟꯕ ꯈꯟꯕꯉꯩ ꯌꯦꯡꯉꯁꯦꯀꯣ, ꯍꯥꯏꯗꯤ ꯐꯥꯔꯁ ꯀꯥꯔꯠ ꯂꯩꯔꯦꯀꯣ, ꯁꯤꯗ ꯐꯥꯔꯁ ꯀꯥꯔꯠ ꯂꯩꯔꯦ, ꯁꯦꯀꯦꯟ ꯀꯥꯔꯠ ꯂꯩꯔꯦ, ꯊꯔꯠ ꯀꯥꯔꯠ ꯂꯩꯔꯦꯀꯣ꯫ ꯍꯥꯏꯗꯤ ꯐꯥꯔꯁ ꯀꯥꯔꯠ ꯈꯟꯕꯉꯩꯀꯣ, ꯍꯥꯏꯗꯤ ꯐꯥꯔꯁ ꯀꯥꯔꯠꯀꯤꯁꯦ ꯉꯁꯤꯒꯤ ꯑꯣꯏꯅ ꯂꯩꯁꯦꯀꯣ, ꯏꯁꯥꯗ ꯈꯤꯇꯪ ꯃꯇꯝ ꯄꯤꯌꯣ, ꯍꯥꯏꯗꯤ ꯋꯥꯈꯜ ꯅꯨꯡꯉꯥꯏꯇꯦ ꯈꯣꯠꯇꯦ, ꯅꯠꯇ꯭ꯔꯒ ꯍꯥꯏꯗꯤ ꯁꯨꯝ ꯁꯤ ꯂꯩꯁꯦ ꯍꯥꯏꯇꯥꯔꯦꯀꯣ, ꯇꯦꯟꯁꯟꯒꯨꯝꯕ ꯂꯩꯌꯦ ꯈꯣꯠꯂꯦ ꯍꯥꯏꯔꯒꯗꯤꯀꯣ, ꯍꯥꯏꯗꯤ ꯃꯤꯒ ꯄꯨꯜꯂꯨꯅꯨ, ꯀꯩꯝꯇ ꯃꯄꯥꯟꯒ ꯀꯩꯝ ꯊꯣꯛꯎꯅꯨ, ꯑꯗꯨꯝ ꯌꯨꯝꯗ ꯑꯗꯨꯝ ꯂꯩꯌꯣ꯫ ꯐꯖꯅ ꯍꯥꯏꯇꯥꯔꯦꯀꯣ, ꯍꯥꯏꯗꯤ ꯃꯦꯗꯤꯇꯦꯠꯀ ꯇꯧꯔ ꯈꯣꯠꯂꯒ ꯑꯗꯨꯃꯥꯏꯅꯒꯨꯝꯕ ꯂꯩꯕꯤꯌꯨꯀꯣ꯫ ꯍꯥꯏꯗꯤ ꯁꯥꯟꯇꯤꯗ ꯂꯩꯌꯨ ꯍꯥꯏꯕꯅꯤ, ꯇꯁꯦꯡꯅ ꯍꯥꯏꯔꯗꯤ ꯁꯥꯟꯇꯤꯗ ꯂꯩꯌꯨ, ꯏꯊꯟꯗ ꯂꯩꯌꯨ ꯍꯥꯏꯕꯒꯨꯝꯕꯅꯤꯀꯣ ꯁꯤ ꯂꯩꯁꯦ ꯉꯁꯤꯒꯤ ꯑꯣꯏꯅ ꯍꯥꯏꯔꯒꯗꯤ꯫ ꯑꯗꯣ ꯁꯤꯁꯤꯅ ꯑꯩꯈꯣꯏꯒꯤ ꯑꯍꯥꯟꯕ ꯀꯥꯔꯠ ꯈꯟꯕꯉꯩꯒꯤ ꯑꯣꯏꯅ ꯑꯣꯏꯔꯦꯀꯣ꯫ ꯑꯅꯤꯁꯨꯕꯒꯤꯁꯨ ꯍꯥꯏꯐꯦꯠ ꯌꯦꯡꯉꯁꯤꯀꯣ꯫ ꯑꯅꯤꯁꯨꯕꯁꯤꯅ ꯁꯤꯗꯁꯨ ꯑꯃꯨꯛ ꯂꯩꯅꯀꯣ, ꯍꯥꯏꯗꯤ ꯄꯣꯠꯁꯦ ꯇꯧꯒꯦ ꯍꯥꯏꯅ ꯈꯜꯂꯒ ꯑꯗꯨꯃꯥꯏꯅ ꯂꯩꯕ ꯈꯔꯒꯨꯝꯕ ꯊꯕꯛ ꯈꯔ ꯂꯩꯔꯝꯒꯅꯤꯀꯣ, ꯄꯥꯡꯊꯣꯛꯀꯦ ꯀꯥꯏꯅ ꯈꯟꯕ꯫ ꯆꯠꯂꯣ ꯑꯗꯨꯒꯤ ꯊꯕꯛꯇꯣ, ꯍꯥꯏꯗꯤ ꯄꯨꯛꯅꯤꯡ ꯆꯪꯅ, ꯍꯥꯏꯗꯤ ꯆꯥꯛ ꯆꯪꯅ, ꯅꯠꯇ꯭ꯔꯒ ꯍꯥꯏꯗꯤ ꯑꯩꯉꯣꯟꯗ ꯁꯤꯒꯤ ꯊꯕꯛꯁꯦ ꯑꯣꯏꯅꯤ ꯀꯥꯏꯅ ꯈꯜꯂꯒꯀꯣ, ꯑꯗꯨꯃꯥꯏꯅ ꯐꯖꯅ ꯆꯠꯄꯤꯕ ꯌꯥꯏꯀꯣ꯫ ꯍꯥꯏꯗꯤ ꯗꯥꯎꯠꯀꯨꯝꯕ ꯊꯝꯒꯅꯣ ꯏꯁꯥꯗ꯫ ꯅꯝꯕꯔ 2ꯒꯤ ꯂꯥꯛꯏꯕ ꯀꯥꯔꯠꯁꯦꯀꯣ, ꯑꯩꯅ ꯆꯠꯀꯦ, ꯄꯥꯡꯊꯣꯛꯀꯦ ꯍꯥꯏꯅ ꯈꯜꯂꯒꯗꯤ ꯆꯠꯄꯤꯕ ꯌꯥꯒꯅꯤꯀꯣ ꯑꯗꯨꯒꯤ ꯊꯕꯛꯇꯨꯃ꯫ ꯑꯗꯨꯒ ꯊꯔꯠ ꯀꯥꯔꯠꯀꯣ, ꯊꯔꯠ ꯀꯥꯔꯠꯁꯤꯗ ꯍꯥꯏꯗꯤ ꯀꯩꯅꯣꯝꯃ ꯉꯁꯤꯒꯤ ꯑꯣꯏꯅ ꯍꯥꯏꯔꯁꯤꯅꯦꯀꯣ, ꯑꯩꯉꯣꯟꯗ ꯀꯩꯅꯣꯝꯃ ꯈꯨꯗꯣꯡꯆꯥꯕꯒꯨꯝꯕ ꯂꯥꯛꯀꯅꯤꯀꯣ꯫ ꯈꯨꯗꯣꯡꯆꯥꯕꯁꯦ ꯊꯕꯛꯅꯤ ꯈꯪꯗꯦ, ꯏꯪꯈꯥꯡꯅꯤ ꯈꯪꯗꯦ, ꯑꯗꯨꯃꯥꯏꯅ ꯇꯧꯔꯒ ꯍꯥꯏꯗꯤ ꯁꯝꯊꯤꯡ ꯅ꯭ꯌꯨ ꯑꯣꯄꯣꯔꯆꯨꯅꯤꯇꯤꯁꯀꯨꯝꯕ ꯍꯥꯏꯔꯁꯤꯅꯦꯀꯣ ꯁꯤꯗꯀꯣ꯫ ꯑꯩꯒꯤ ꯑꯣꯏꯅ ꯍꯥꯏꯗꯤ ꯊꯕꯛꯀꯤ ꯃꯇꯥꯡꯗꯅꯤ ꯈꯪꯗꯦ, ꯅꯠꯇ꯭ꯔꯒ ꯑꯩꯅ ꯇꯧꯔꯤꯕ ꯊꯕꯛꯇꯨꯅꯤ ꯈꯪꯗꯦ, ꯅꯠꯇ꯭ꯔꯒ ꯑꯗꯒꯤ ꯑꯅꯧꯕ ꯊꯕꯛꯀꯨꯝꯕꯒꯤ ꯍꯥꯏꯔꯁꯤꯅꯦꯀꯣ, ꯃꯤ ꯑꯃꯅ ꯃꯇꯦꯡꯒꯨꯝꯕ ꯇꯧꯔꯛꯄꯅꯤ ꯈꯪꯗꯦ, ꯑꯔꯥꯞꯄꯗꯒꯤ ꯀꯩꯅꯣꯝꯃ ꯒꯨꯗ ꯅ꯭ꯌꯨꯁꯀꯨꯝꯕ ꯂꯥꯛꯄꯅꯤ ꯈꯪꯗꯦ, ꯑꯗꯨꯃꯥꯏꯅ ꯂꯩꯔꯦꯀꯣ꯫ ꯁꯤꯁꯦ ꯑꯩꯈꯣꯏꯒꯤ ꯅꯝꯕꯔ 3 ꯈꯟꯕꯉꯩꯒꯤ ꯑꯣꯏꯅ ꯍꯥꯏꯔꯒꯗꯤꯀꯣ꯫ ꯑꯗꯣ ꯇꯥꯏꯃꯤꯡꯁꯦ ꯍꯥꯏꯐꯦꯠ ꯍꯥꯏꯖꯔꯝꯃꯒꯦ꯫ ꯉꯁꯤꯒꯤ ꯑꯣꯏꯅ ꯄꯨꯡ 4ꯒ ꯃꯤꯅꯤꯠ 31ꯗꯩꯅ 6ꯀ ꯃꯤꯅꯤꯠ 13 ꯐꯥꯎ ꯑꯃ ꯂꯩꯔꯦ, ꯑꯗꯩ 7ꯒ ꯃꯤꯅꯤꯠ 55ꯗꯩꯅ 9ꯒ ꯃꯤꯅꯤꯠ 37 ꯐꯥꯎ ꯂꯩꯔꯦꯀꯣ꯫ ꯑꯗꯩ ꯄꯨꯡ 1ꯒ ꯃꯤꯅꯤꯠ 1ꯀꯣ, ꯁꯤꯅ ꯅꯨꯡꯊꯤꯟ ꯇꯥꯂꯛꯀꯤꯅꯤꯀꯣ꯫ 1ꯒ ꯃꯤꯅꯤꯠ 1ꯗꯩꯅ ꯄꯨꯡ 7ꯀ ꯃꯤꯅꯤꯠ 25 ꯐꯥꯎ ꯂꯩꯔꯦ꯫ ꯑꯗꯒꯤ ꯑꯃꯨꯛ 10ꯒ ꯃꯤꯅꯤꯠ 2ꯗꯒꯤꯅ 11ꯒ ꯃꯤꯅꯤꯠ 20ꯐꯥꯎꯁꯤꯅ ꯅꯨꯡꯗꯥꯡ ꯑꯊꯦꯡꯕꯒꯤ, ꯑꯗꯨꯒ ꯑꯍꯤꯡꯗꯒꯤꯅ ꯅꯣꯡꯉꯥꯜꯂꯝꯗꯥꯏ ꯐꯥꯎꯕꯩꯅ 12ꯒ ꯃꯤꯅꯤꯠ 38ꯗꯩꯅ 4ꯒ ꯃꯤꯅꯤꯠ 32 ꯐꯥꯎ ꯂꯩꯔꯦꯀꯣ꯫ ꯁꯤꯁꯤꯅ ꯑꯩꯈꯣꯏꯒꯤ ꯉꯁꯤꯒꯤ ꯑꯣꯏꯅ ꯑꯐꯕ ꯇꯥꯏꯃꯤꯡ꯫ ꯑꯗꯣ ꯁꯤꯗ ꯂꯩꯔꯦ ꯑꯩꯈꯣꯏꯒꯤ ꯗꯦꯂꯤ ꯀꯥꯔꯠ ꯃꯦꯁꯦꯖꯁꯨ ꯃꯌꯥꯝ꯫ Thank you.